ꯑꯁꯂꯥꯃꯨ ꯑꯂꯥꯏꯀꯨꯝ, ꯒꯨꯗ ꯃꯣꯔꯅꯤꯡ꯫ ꯑꯌꯨꯛꯀꯤ ꯃꯣꯔꯅꯤꯡ ꯍꯦꯗꯂꯥꯏꯟ ꯈꯔꯇꯪ ꯃꯌꯥꯝꯗ ꯇꯥꯍꯟꯖꯔꯝꯒꯦ꯫ ꯑꯍꯥꯟꯕꯗ ꯒꯥꯖꯥꯗꯒꯤ ꯄꯥꯎꯁꯦ ꯍꯧꯒꯦ꯫ ꯒꯥꯖꯥꯗ ꯏꯖꯔꯥꯌꯦꯜꯒꯤ ꯂꯥꯟꯃꯤ ꯑꯃ ꯁꯤꯕꯒꯤ ꯄꯥꯎꯅꯤ, ꯃꯥꯗ꯭ꯔꯦ ꯂꯥꯟꯃꯤ 11 ꯑꯃ ꯌꯥꯝ ꯁꯥꯊꯤꯅ ꯁꯣꯛꯄ, ꯑꯗꯨꯒꯤ ꯄꯥꯎꯅꯤ ꯒꯥꯖꯥ ꯃꯅꯨꯡꯗ ꯏꯝꯄꯣꯔꯇꯦꯟ ꯑꯣꯏꯅ ꯂꯥꯛꯏꯁꯦ꯫ इजरायली मीडिया के रिपोर्ट के अनुसार गाजा शहर में फिलिस्तीनी लड़ाकों के साथ लड़ाई में एक इजरायली सैनिक मारा गया और कम से कम 11 गंभीर रूप से घायल हो गए। इजरायली सेना ने कहा है कि वो चार लापता सैनिकों की तलाश कर रही है। रिपोर्ट के अनुसार गाजा शहर के जैतून इलाके में हमास लड़ाकों ने इजरायली सैनिक पर घात लगाकर हमला किया। भारी गोलाबारी के बीच सैनिक को निकालने के लिए इजरायली सेना ने हेलीकॉप्टर भेजे। ꯁꯤ ꯑꯍꯥꯟꯕꯒꯤ ꯍꯦꯗꯂꯥꯏꯟ꯫ ꯃꯇꯝ ꯀꯨꯏꯔꯦ ꯄꯥꯎ ꯇꯥꯗꯕꯁꯦ꯫ ꯒꯥꯖꯥꯁꯤꯗ ꯁꯨꯛ ꯌꯥꯝꯕ ꯂꯥꯟ ꯇꯧꯗ꯭ꯔꯤꯉꯩꯁꯤꯗ ꯅꯣꯡꯃꯒꯤ ꯂꯥꯟ ꯂꯦꯞꯍꯟꯕꯒꯤ ꯀꯦꯄꯥꯁꯤꯇꯤ ꯌꯥꯎꯗꯕ ꯅꯥꯄꯤꯠ ꯉꯥꯛꯇꯅꯤ ꯂꯩꯔꯤꯕ ꯀꯟꯇ꯭ꯔꯤ ꯃꯈꯩꯁꯦ꯫ 24 ꯑꯋꯥꯔꯁꯀꯤ ꯂꯥꯟ ꯂꯦꯞꯍꯟꯕ ꯉꯝꯕ ꯀꯟꯇ꯭ꯔꯤ ꯑꯃꯐꯥꯎ ꯂꯩꯇꯦ ꯑꯩꯈꯣꯏꯒꯤ ꯀꯟꯇ꯭ꯔꯤ ꯃꯈꯩꯁꯤꯗ, ꯏꯁꯂꯥꯃꯤꯛ ꯀꯟꯇ꯭ꯔꯤ ꯃꯈꯩꯁꯤꯗ꯫ ꯑꯁꯨꯛ ꯌꯥꯝꯅ ꯃꯈꯣꯏꯁꯦ ꯃꯈꯥ ꯇꯥꯗꯅ ꯂꯩꯔꯤꯕꯅꯤ꯫ ꯃꯤꯒꯤ ꯃꯈꯥꯗ ꯍꯤꯡꯉꯤꯕꯅꯤ ꯃꯈꯣꯏꯁꯦ, ꯑꯁꯨꯛ ꯌꯥꯝꯅ ꯃꯈꯥ ꯇꯥꯗꯅ꯫ ꯌꯦꯡꯈ꯭ꯔꯣ, ꯁꯨꯛ ꯁꯥꯡꯕ ꯆꯍꯤ 2 ꯂꯥꯟ ꯇꯧꯅꯔꯛꯄꯁꯤꯗ ꯅꯣꯡꯃꯒꯤ ꯂꯥꯟ ꯂꯦꯞꯍꯟꯕꯒꯤ ꯀꯦꯄꯥꯁꯤꯇꯤ ꯂꯩꯇꯦ꯫ ꯑꯩꯒꯤ ꯄꯣꯠꯁꯤꯃ ꯂꯩꯍꯧꯔꯦ, ꯁꯤꯝꯈꯛꯇ ꯑꯩ ꯂꯧꯊꯣꯛꯈꯤꯒꯦ, ꯒꯥꯖꯥꯗ ꯂꯥꯟꯁꯤꯗ ꯂꯦꯞꯄꯤꯌꯨ ꯍꯥꯏꯕꯒꯤꯅꯦ ꯀꯦꯄꯥꯁꯤꯇꯤ ꯂꯩꯇꯦ꯫ ꯂꯣꯏꯅ ꯅꯥꯄꯤꯠꯅꯤ ꯃꯈꯣꯏꯁꯦ꯫ ꯍꯧꯖꯤꯛ ꯍꯃꯥꯁꯀꯤ ꯇꯔꯞꯇꯩ ꯑꯍꯥꯟꯕ ꯁ꯭ꯇꯦꯠꯃꯦꯟ, ꯑꯩꯈꯣꯏꯅ ꯂꯥꯟ ꯇꯧꯅꯔꯗꯤ ꯂꯥꯟꯃꯤ ꯐꯥꯗꯨꯅ ꯂꯩꯔꯤꯕ ꯏꯖꯔꯥꯌꯦꯜꯒꯤ ꯍꯣꯁꯇꯦꯖ ꯃꯈꯩꯁꯨ ꯃꯈꯣꯏꯁꯨ ꯋꯥꯕ ꯇꯥꯕꯅꯤ꯫ ꯁꯤꯅꯤ ꯍꯥꯏꯔꯤꯁꯦ, ꯑꯆꯨꯝꯕ ꯋꯥꯅꯤ꯫ ꯂꯥꯟ ꯇꯧꯅꯔꯗꯤ ꯃꯈꯣꯏꯕꯨꯁꯨ ꯀꯣꯏꯆꯤꯡ ꯆꯤꯡꯅꯕ ꯂꯥꯛꯈꯤꯗꯧꯔꯤꯕꯅꯤꯗꯣ꯫ ꯃꯈꯣꯏꯁꯨ ꯖꯤꯁ ꯇꯔꯥ ꯍꯃꯥꯁ ꯑꯣꯏꯒꯦꯔꯥ, ꯑꯜ ꯀꯥꯁꯤꯝ ꯑꯣꯏꯒꯦꯔꯥ, ꯃꯈꯣꯏꯅ ꯃꯦꯍꯅꯠ ꯑꯣꯏꯔꯤꯗꯣ ꯑꯗꯨꯝ ꯇꯧꯗꯅ ꯂꯥꯟꯃꯤ ꯐꯥꯗꯅ ꯂꯩꯔꯤꯕ ꯃꯈꯩꯗꯨꯁꯨ ꯃꯦꯍꯅꯠ ꯑꯣꯏꯅꯤ ꯁꯤꯅꯤ꯫ ꯑꯗꯨꯃꯛꯄꯨ ꯑꯕꯨ ꯎꯕꯦꯗꯥꯅ ꯍꯥꯏꯔꯛꯏꯁꯤꯅꯕꯨ ꯁ꯭ꯇꯦꯠꯃꯦꯟꯅꯤ, ꯌꯥꯔꯤꯃꯈꯩ ꯃꯈꯣꯏ ꯍꯤꯡꯍꯟꯅꯕ, ꯍꯤꯡꯗꯅ ꯄꯨꯅꯕ, ꯃꯈꯣꯏ ꯃꯍꯩꯁꯨ ꯁꯦꯞ ꯇꯧꯗꯨꯅ ꯄꯨꯅꯕ ꯍꯣꯠꯅꯅꯤ ꯁꯤꯅꯤ꯫ ꯑꯗꯨꯒ ꯂꯥꯟꯁꯤꯗꯤ ꯌꯥꯝꯅ ꯆꯥꯎꯅ ꯁꯣꯛꯅꯗꯧꯔꯤꯕꯅꯤ꯫ ꯀꯔꯤꯒꯤ ꯍꯥꯏꯕꯗꯤ ꯍꯧꯈ꯭ꯔꯦ ꯒ꯭ꯔꯥꯎꯟ ꯑꯣꯄꯔꯦꯁꯟ꯫ ꯌꯥꯝ ꯁꯥꯊꯤꯅ, ꯌꯥꯝꯅ ꯀꯟꯅ ꯕꯣꯝꯕꯥꯔꯠꯃꯦꯟꯅꯤ ꯒꯥꯖꯥ ꯃꯅꯨꯡꯗ꯫ ꯌꯥꯝꯅ ꯆꯥꯎꯅ, ꯌꯥꯝꯅ ꯆꯥꯎꯅ, ꯕꯤꯒ ꯁ꯭ꯀꯦꯜ, ꯌꯥꯝꯅ ꯄꯥꯛꯅ ꯆꯥꯎꯅ ꯒ꯭ꯔꯥꯎꯟ ꯑꯣꯄꯔꯦꯁꯟ ꯑꯁꯤ ꯆꯪꯁꯤꯟꯕ ꯍꯧꯈ꯭ꯔꯕ꯫ ꯑꯗꯨꯗꯩꯗꯤ ꯁꯣꯝꯗꯅ ꯑꯃꯨꯛꯀ ꯃꯈꯣꯏꯒꯤ ꯑꯦꯛꯁ ꯍꯦꯟꯗꯦꯜ ꯑꯃꯈꯛꯇ, एक्स पोस्ट किए गए एक बयान में इजरायली सेना ने कहा है कि उसने मोहम्मद अबू अल अजीज अबू जुबैदा को मार गिराया है। सेना ने दावा किया कि वो गाजा में आईएसआईएस का प्रमुख था, आईएसआईएस ꯑꯃꯁꯨꯡ आईएसआईएल का प्रमुख था। बयान में कहा गया कि वो अबू जुबैदा बुरेज इलाके में एक ऑपरेशन के दौरान मारा गया। ꯑꯁꯤꯁꯨ ꯌꯥꯝꯅ ꯏꯝꯄꯣꯔꯇꯦꯟꯅꯤ꯫ ISISꯀꯤ ꯃꯈꯣꯏꯁꯤ ꯃꯀꯣꯛ ꯆꯤꯡꯉꯕ ꯃꯨꯍꯝꯃꯗ ꯑꯕꯗꯨꯜ ꯑꯜ ꯑꯖꯤꯖ ꯑꯕꯨ ꯖꯨꯕꯦꯗꯥ ꯑꯁꯤ ꯍꯥꯠꯈꯤꯕꯩ ꯋꯥꯅꯤ ꯏꯖꯔꯥꯌꯦꯜꯒꯤ ꯇꯔꯞꯇꯩ꯫ ꯑꯗꯣ ꯃꯈꯣꯏꯅ ꯁꯨꯝ ꯗꯥꯋꯥ ꯇꯧꯔꯛꯄꯁꯦ ꯑꯌꯥꯝꯕꯗ ꯈꯔꯗꯤ ꯈꯖꯤꯛꯇꯪꯕꯨꯗꯤ ꯁꯛ ꯁꯨꯕꯥ ꯂꯩ꯫ ꯃꯥꯗ꯭ꯔꯩꯗꯤ ꯍꯧꯖꯤꯛꯀꯤ ꯌꯃꯟꯒꯤ ꯇꯔꯞꯇꯒꯤꯁꯨ ꯁ꯭ꯇꯦꯠꯃꯦꯟ ꯑꯃꯐꯥꯎ ꯂꯥꯛꯇ꯭ꯔꯤ꯫ ꯍꯧꯖꯤꯛꯀꯤ ꯃꯈꯣꯏꯒꯤ ꯄ꯭ꯔꯥꯏꯝ ꯃꯤꯅꯤꯁꯇꯔ ꯑꯣꯏꯒꯦꯔꯥ, ꯑꯗꯩꯗꯤ ꯃꯈꯣꯏꯒꯤ ꯑꯥꯔꯃꯤ ꯆꯤꯐ ꯑꯣꯏꯒꯦꯔꯥ, ꯃꯥꯗ꯭ꯔꯩ ꯗꯤꯐꯦꯟꯁ ꯃꯤꯅꯤꯁꯇꯔ ꯑꯣꯏꯒꯦꯔꯥ, ꯑꯁꯤ ꯃꯈꯩꯁꯤ ꯂꯣꯏꯅ ꯏꯖꯔꯥꯌꯦꯜꯒꯤ ꯇꯔꯞꯇ ꯁ꯭ꯇ꯭ꯔꯥꯏꯛꯇꯨꯗ ꯁꯤꯈ꯭ꯔꯦ ꯍꯥꯏꯔꯤꯕꯅꯦꯕ꯫ ꯑꯗꯨꯃꯛꯄꯨ ꯁꯤꯔꯤꯕ꯭ꯔꯥ ꯍꯤꯡꯂꯤꯕ꯭ꯔꯥ, ꯃꯗꯨ ꯍꯧꯖꯤꯛꯐꯥꯎ ꯃꯈꯣꯏ ꯌꯃꯟꯒꯤ ꯇꯔꯞꯇ ꯁꯤꯒꯤ ꯄꯥꯎꯁꯦ ꯑꯃꯐꯥꯎ ꯊꯣꯛꯂꯛꯇ꯭ꯔꯤ꯫ ꯃꯥꯗ꯭ꯔꯩꯗꯤ ꯁꯣꯝꯗ ꯏꯝꯄꯣꯔꯇꯦꯟ ꯄꯥꯎ ꯑꯃ ꯂꯩꯍꯧꯔꯦ꯫ ꯌꯃꯟꯒꯤ ꯍꯨꯇꯤꯒꯤ ꯂꯤꯗꯔ ꯑꯕꯗꯨꯜ ꯃꯥꯂꯤꯛ ꯑꯜ ꯍꯨꯇꯤ ꯑꯁꯤꯅ ꯍꯧꯖꯤꯛ ꯋꯥ ꯑꯃ ꯍꯥꯏꯔꯤꯁꯤꯅꯕꯨ, ꯉꯔꯥꯡ ꯅꯍꯥꯟ ꯏꯖꯔꯥꯌꯦꯜꯒꯤ ꯇꯔꯞꯇꯒꯤ ꯏꯜꯖꯥꯝ ꯑꯃ, ꯌꯃꯟꯅ ꯏꯖꯔꯥꯌꯦꯜꯒꯤ ꯃꯊꯛꯇ ꯍꯥꯏꯄꯔꯁꯣꯅꯤꯛ ꯐꯤꯂꯤꯁꯇꯤꯟ 2 ꯁ꯭ꯇ꯭ꯔꯥꯏꯛ ꯇꯧꯈꯤꯕꯁꯦ, ꯑꯁꯤꯗ ꯃꯈꯣꯏꯅ ꯍꯥꯏꯔꯤꯁꯤꯅꯕꯨ ꯃꯜꯇꯤꯄꯜ ꯋꯥꯔꯍꯦꯗ, ꯃꯜꯇꯤꯄꯜ ꯍꯥꯏꯗꯤ ꯃꯁꯤꯡ ꯃꯈꯥ ꯑꯩꯈꯣꯏꯒꯤ ꯀꯩꯅꯣꯝ ꯕꯣꯝ ꯍꯥꯏꯕꯗꯣ, ꯀ꯭ꯂꯁꯇꯔ ꯕꯣꯝ, ꯑꯗꯨ ꯁꯤꯖꯤꯟꯅꯩ ꯁꯤꯅꯤ ꯌꯃꯟꯒꯤ ꯇꯔꯞꯇꯒꯤ꯫ ꯃꯥꯗꯣ ꯍꯧꯖꯤꯛ ꯌꯃꯟꯒꯤ ꯇꯔꯞꯇꯒꯤ ꯍꯥꯏꯔꯛꯏꯁꯤꯅꯕꯨ ꯑꯗꯨꯒꯨꯝꯕ ꯕꯣꯝ ꯃꯈꯣꯏ ꯌꯥꯝ ꯀꯟꯅ ꯍꯧꯖꯤꯛ ꯄ꯭ꯔꯣꯗꯛ ꯇꯧꯔꯤꯁꯤꯅꯤ꯫ ꯃꯜꯇꯤꯄꯜ ꯑꯩꯈꯣꯏꯒꯤ ꯍꯧꯖꯤꯛꯀꯤ ꯀ꯭ꯂꯁꯇꯔ ꯕꯝꯁꯦ, ꯑꯁꯤ ꯃꯈꯣꯏ ꯅꯍꯥꯟꯒꯤ ꯕꯝꯗꯨ ꯁꯣꯏꯗꯅꯃꯛꯀꯤ ꯀ꯭ꯂꯁꯇꯔ ꯕꯝꯅꯦꯕ꯫ ꯑꯗꯨꯅ ꯄꯥꯏꯗꯅ ꯂꯥꯛꯑꯒ ꯌꯧꯔꯝꯗꯥꯏꯗ ꯃꯆꯥ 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 ꯃꯌꯥꯝ ꯄꯣꯛꯊꯣꯛꯈ꯭ꯔꯤꯗꯣ꯫ ꯑꯗꯨꯅꯕꯨ ꯀꯤꯔꯤꯁꯦ ꯍꯧꯖꯤꯛꯀꯤ ꯃꯈꯣꯏ ꯖꯤꯁꯥ ꯀꯟꯇ꯭ꯔꯤꯁꯨ ꯑꯗꯨꯒꯤ ꯕꯣꯝꯗꯣ ꯀꯤꯌꯦꯕ꯫ ꯀꯔꯤꯒꯤ ꯍꯥꯏꯕꯗꯤ ꯀꯤꯗꯕ ꯌꯥꯗꯦ, ꯄꯣꯈꯥꯏꯍꯧꯗꯕ ꯀꯣꯡꯒꯥꯏ ꯑꯃ ꯌꯥꯎꯋꯦꯕ꯫ ꯑꯗꯨꯅ ꯇꯨꯡꯗ ꯆꯍꯤ 5ꯒꯤ ꯃꯇꯨꯡꯗ ꯑꯣꯏꯔꯁꯨ ꯄꯣꯈꯥꯏꯔꯛꯑꯦꯕ꯫ ꯃꯥꯗ꯭ꯔꯩꯗꯤ ꯑꯗꯨꯃ ꯂꯣꯏꯔꯦ, ꯑꯗꯨ ꯌꯥꯝ ꯀꯟꯅ ꯑꯞꯒ꯭ꯔꯦꯗ ꯇꯧꯔꯦ ꯑꯗꯨꯒꯨꯝꯕ ꯃꯤꯁꯥꯏꯜ, ꯑꯗꯨꯒꯨꯝꯕ ꯄ꯭ꯔꯣꯗꯛꯇꯣ ꯌꯃꯟꯒꯤ ꯇꯔꯞꯇ꯫ ꯃꯗꯨ ꯌꯃꯟꯁꯨ ꯌꯥꯝꯅ ꯆꯥꯎꯅ ꯂꯥꯟ ꯑꯃ ꯇꯧꯕꯒꯤ ꯄꯥꯎ ꯈꯔ ꯂꯥꯛꯏ꯫ ꯌꯃꯟꯒꯤ ꯃꯈꯣꯏꯒꯤ ꯃꯤꯁꯥꯏꯜ ꯃꯈꯩ, ꯃꯤꯁꯥꯏꯜ ꯂꯟꯆꯔ ꯃꯈꯩ ꯃꯐꯝ ꯑꯃꯗꯒꯤ ꯃꯐꯝ ꯑꯃꯗ ꯌꯥꯝꯅ ꯆꯥꯎꯅ ꯁꯤꯟꯗꯣꯛ ꯁꯤꯟꯖꯤꯜꯒꯤ ꯑꯁꯤꯃ ꯄꯥꯎꯁꯤꯃ ꯂꯩ꯫ ꯌꯥꯝ ꯆꯥꯎꯅ ꯂꯥꯟ ꯑꯃ ꯇꯧꯔꯛꯄꯒꯤ ꯏꯖꯔꯥꯌꯦꯜꯒꯤ ꯃꯊꯛꯇ꯫ ꯑꯗꯩꯗꯤ ꯁꯣꯝꯅ ꯂꯦꯕꯅꯟꯗ, ꯂꯦꯕꯅꯟ ꯃꯅꯨꯡꯗ ꯐꯤꯂꯤꯁꯇꯤꯅꯤ ꯃꯌꯥꯝ ꯑꯃ ꯆꯪꯗꯨꯅ ꯂꯩꯈ꯭ꯔꯤꯕꯅꯤ ꯃꯇꯝ ꯑꯃꯗ꯫ ꯕꯨꯔꯖ ꯑꯜ ꯕꯔꯖꯤꯅꯤꯌꯥ ꯀꯦꯝ, ꯑꯗꯩꯗꯤ ꯃꯑꯣꯡ ꯃꯑꯣꯡꯒꯤ ꯀꯦꯝꯗ꯫ ꯑꯁꯤꯗ ꯏꯝꯄꯣꯔꯇꯦꯟ ꯑꯣꯏꯕ ꯐꯤꯂꯤꯁꯇꯤꯟ ꯂꯤꯕꯔꯦꯁꯟ ꯑꯣꯔꯒꯅꯥꯏꯖꯦꯁꯟ ꯍꯥꯏꯔꯤꯕ ꯃꯈꯣꯏꯒꯤ ꯒ꯭ꯔꯨꯞꯁꯤꯅ ꯇ꯭ꯔꯥꯛ ꯑꯍꯨꯝ, ꯂꯦꯕꯅꯟ ꯑꯥꯔꯃꯤꯗ ꯇ꯭ꯔꯥꯛ ꯒꯥꯔꯤ ꯑꯍꯨꯝꯅꯦ, ꯇ꯭ꯔꯥꯛ ꯑꯆꯧ ꯑꯆꯧꯕ ꯇ꯭ꯔꯥꯛ ꯑꯍꯨꯝ ꯑꯁꯤꯗ ꯈꯨꯠꯁꯨ ꯈꯨꯠꯂꯥꯏ ꯄꯤꯛ ꯊꯟꯃꯩ ꯍꯥꯞꯂꯒ ꯂꯦꯕꯅꯟ ꯑꯥꯔꯃꯤꯗ ꯃꯈꯣꯏꯁꯤ ꯁꯨꯝ ꯅꯣꯟꯖꯕ ꯍꯥꯏꯕꯗꯨ ꯇꯥꯔꯒꯦ꯫ ꯑꯃꯗꯨ ꯍꯥꯏꯔꯔꯣꯏꯒꯦ, ꯍꯥꯏꯅꯤꯡꯗ꯭ꯔꯦ꯫ ꯀꯔꯤꯒꯤꯅꯣꯗꯤ ꯃꯈꯣꯏꯁꯨ ꯄꯦꯁꯥꯔ ꯅꯥꯕ, ꯈꯨꯠꯂꯥꯏ ꯊꯥꯗꯣꯛꯄ ꯍꯥꯏꯕꯗꯣ ꯑꯗꯨ ꯇꯧꯈ꯭ꯔꯦ ꯃꯈꯣꯏꯁꯤꯃ꯫ ꯑꯁꯤ ꯄꯨꯝꯅꯃꯛꯁꯤ ꯑꯃꯦꯔꯤꯀꯥ, ꯏꯖꯔꯥꯌꯦꯜ, ꯃꯗꯨꯗꯩꯗꯤ ꯂꯦꯕꯅꯟ ꯒꯣꯔꯃꯦꯟ, ꯃꯈꯣꯏ ꯃꯈꯩꯁꯤꯒꯤ ꯄꯦꯁꯥꯔꯗ ꯅꯥꯕ꯫ ꯑꯗꯨꯅ ꯃꯔꯝ ꯑꯣꯏꯔꯒ ꯁꯣꯏꯗꯃꯛꯀꯤ ꯈꯔꯅꯤ ꯃꯇꯨꯡꯗꯁꯨ ꯍꯤꯖꯕꯨꯜꯂꯥꯁꯨ ꯑꯩꯒꯤ ꯍꯤꯁꯥꯞꯇꯗꯤ ꯃꯊꯪ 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 ꯇꯧꯔꯛꯑꯕꯅꯤꯅ ꯍꯤꯖꯕꯨꯜꯂꯥꯁꯨ ꯁꯣꯏꯗꯃꯛꯀꯤ ꯇꯧꯔꯛꯄ ꯌꯥꯏ ꯂꯦꯕꯅꯟ ꯃꯅꯨꯡꯁꯤꯗ꯫ ꯄꯥꯎꯁꯤ ꯌꯥꯝ ꯁꯥꯡꯍꯜꯂꯣꯏꯒꯦ꯫ ꯇꯨꯔꯀꯤꯒꯤ ꯇꯔꯞꯇꯒꯤ ꯑꯣꯟꯊꯣꯛꯅ ꯆꯥꯎꯈ꯭ꯔꯕ ꯁ꯭ꯇꯦꯞ ꯑꯃ, ꯌꯥꯝꯅ ꯍꯔꯥꯎꯕ ꯑꯗꯨꯃꯛꯄꯨ ꯀꯌꯥꯃꯛꯇꯤ, ꯀꯌꯥꯝ ꯁꯥꯡꯅ ꯆꯠꯂꯤꯗꯧꯔꯤ ꯁꯤꯒꯤꯁꯤ ꯀꯔꯤꯝꯇ ꯈꯪꯗꯦ ꯁꯦꯡꯅ ꯍꯥꯏꯕꯗ꯫ ꯑꯗꯨꯃꯛꯄꯨ ꯁ꯭ꯇꯦꯠꯃꯦꯟꯗꯤ ꯊꯣꯛꯂꯛꯈ꯭ꯔꯦ, ꯇꯨꯔꯀꯤꯒꯤ ꯇꯔꯞꯇꯒꯤ ꯏꯖꯔꯥꯌꯦꯜꯒ ꯀꯥꯔꯣꯕꯥꯔ ꯂꯣꯏꯅ ꯇꯠꯈ꯭ꯔꯦ꯫ ꯏꯖꯔꯥꯌꯦꯜ ꯇꯨꯔꯀꯤꯒꯤ ꯏꯌꯥꯔ ꯁ꯭ꯄꯦꯁ ꯕꯟ ꯇꯧꯁꯤꯟꯈ꯭ꯔꯦ꯫ ꯑꯗ ꯇꯨꯔꯀꯤꯒꯤ ꯄꯣꯔꯠꯇ ꯏꯖꯔꯥꯌꯦꯜꯒꯤ ꯖꯍꯥꯖ, ꯃꯗꯨꯗꯩꯗꯤ ꯇꯨꯔꯀꯤꯒꯤ ꯖꯍꯥꯖ ꯏꯖꯔꯥꯌꯦꯜꯒꯤ ꯄꯣꯔꯠꯇ ꯇꯣꯇꯦꯂꯤ ꯀ꯭ꯂꯣꯁ ꯇꯧꯈ꯭ꯔꯦ ꯇꯨꯔꯀꯤꯒ꯫ ꯂꯦꯟꯗꯦꯟ ꯄꯨꯝꯅꯃꯛ, ꯇꯨꯔꯀꯤꯒ ꯂꯦꯟꯗꯦꯟ ꯄꯨꯝꯅꯃꯛ ꯏꯖꯔꯥꯌꯦꯜꯒ ꯄꯨꯔꯥ ꯃꯔꯤ ꯌꯩꯊꯠꯈ꯭ꯔꯦ꯫ ꯀꯔꯤꯒꯤ ꯍꯥꯏꯕꯗꯤ ꯏꯖꯔꯥꯌꯦꯜꯅ ꯍꯧꯖꯤꯛ ꯇꯧꯔꯤꯕ ꯒꯥꯖꯥ ꯃꯅꯨꯡꯗ ꯇꯧꯔꯤꯕ ꯖꯨꯂꯨꯝ ꯃꯈꯩꯁꯦ ꯃꯈꯣꯏꯁꯨ ꯌꯦꯡꯕ ꯌꯥꯔꯛꯇ꯭ꯔꯦ꯫ ꯑꯗꯨꯃꯛꯄꯨ ꯌꯦꯡꯕ ꯌꯥꯔꯛꯇ꯭ꯔꯁꯨ ꯃꯍꯥꯛꯁꯨ ꯄꯥꯋꯔꯐꯨꯜ ꯀꯟꯇ꯭ꯔꯤ ꯑꯃꯅꯤ꯫ ꯅꯣꯡꯃ ꯈꯛꯇꯒꯤꯗꯤ ꯂꯥꯟꯁꯤꯗꯤ ꯂꯦꯞꯍꯟꯕ ꯌꯥꯏꯗꯅ ꯃꯥꯁꯨ꯫ ꯁꯥꯎꯗꯤ ꯑꯔꯕꯁꯨ ꯅꯣꯡꯃ ꯈꯛꯇꯪꯒꯤ ꯂꯥꯟꯁꯤ ꯂꯦꯞꯍꯟꯕ ꯌꯥꯏꯕ꯫ ꯏꯔꯥꯟꯅꯗꯤ 12 ꯗꯦꯖ ꯀꯥꯕꯛ ꯑꯃ ꯅꯝꯍꯠꯇꯅ ꯊꯝ ꯌꯥꯕ ꯏꯖꯔꯥꯌꯦꯜꯕꯨ꯫ ꯑꯗꯨꯝ ꯇꯧꯗꯅ ꯃꯈꯣꯏ ꯃꯈꯩꯁꯤꯅ ꯉꯝꯕ ꯅꯠꯇꯦ, ꯅꯣꯡꯃꯒꯤ ꯏꯁꯂꯥꯃꯤꯛ ꯀꯟꯇ꯭ꯔꯤ ꯃꯈꯩꯁꯤꯅ ꯅꯣꯡꯃꯒꯤ ꯏꯖꯔꯥꯌꯦꯜꯕꯨ ꯂꯥꯟ ꯂꯦꯞꯍꯟꯕ ꯉꯝꯕ ꯅꯠꯇꯦ꯫ ꯃꯥꯗꯣ ꯍꯧꯖꯤꯛ ꯒꯥꯖꯥ ꯃꯅꯨꯡꯗ ꯂꯩꯔꯤꯕ ꯃꯤꯑꯣꯏ ꯄꯨꯝꯅꯃꯛꯁꯦ ꯂꯣꯏꯅ ꯁꯥꯎꯠ ꯂꯣꯝꯗ ꯏꯜꯂꯤꯕꯅꯤ꯫ ꯃꯆꯤ ꯑꯃꯗꯒꯤ ꯃꯌꯥꯏꯔꯣꯝꯗꯒꯤ ꯇꯛꯊꯣꯔꯛꯇꯅ ꯂꯥꯛꯑꯒ ꯁꯥꯎꯠ ꯂꯣꯝꯗ ꯁꯨꯝ ꯇꯧꯔꯒ ꯑꯗꯨꯝ ꯏꯟꯗꯨꯅ ꯆꯠꯂꯤꯕꯅꯤ꯫ ꯑꯗꯨꯒ ꯃꯁꯔ ꯂꯣꯝ ꯏꯟꯖꯜꯈꯤꯅꯤ ꯍꯥꯏꯅ꯫ ꯑꯗꯣ ꯍꯧꯖꯤꯛꯀꯤ ꯄꯥꯎ ꯍꯥꯏꯕꯨ ꯃꯈꯣꯏ ꯃꯤꯑꯣꯏ ꯑꯃ ꯁꯤ ꯍꯥꯏꯕꯁꯤ ꯑꯃꯠꯇ ꯅꯠꯂꯝꯂꯣꯏ, ꯌꯥꯝ ꯁꯥꯊꯤꯅ ꯁꯤꯒꯗꯧꯔꯤꯕꯅꯤ꯫ ꯏꯖꯔꯥꯌꯦꯜꯒꯤ ꯍꯧꯖꯤꯛ ꯅꯛꯆꯜꯂꯛꯏꯃꯩ ꯁꯤꯕ ꯍꯦꯜꯂꯛꯀꯗꯧꯔꯤꯕꯅꯤ, ꯅꯛꯆꯜꯂꯛꯏꯃꯩ꯫ ꯃꯗꯨꯗꯩꯗꯤ ꯏꯔꯥꯟꯒꯤ ꯇꯔꯞꯇ ꯍꯥꯏꯔꯁꯨꯅ ꯏꯔꯥꯟ ꯀꯔꯝꯕ ꯄ꯭ꯔꯦꯁꯔꯗꯁꯨ ꯅ꯭ꯌꯨꯀ꯭ꯂꯤꯌꯔ ꯗꯤꯜ ꯑꯣꯏꯒꯦꯔꯥ ꯑꯃ ꯑꯃ ꯑꯣꯏꯒꯦꯔꯥ ꯀꯅꯥꯒꯁꯨ ꯋꯥꯔꯤ ꯁꯥꯟꯅꯔꯣꯏ ꯁꯤꯅꯤ ꯏꯔꯥꯟꯅ ꯍꯥꯏꯔꯤꯁꯦ꯫ ꯌꯨꯔꯣꯞꯀꯤ ꯇꯔꯞꯇ ꯃꯈꯣꯏ ꯃꯊꯛꯇ ꯁꯦꯡꯁꯟ ꯂꯒꯥꯏꯒꯦꯔꯥ, ꯇꯦꯛꯁ ꯂꯒꯥꯏꯒꯦꯔꯥ, ꯀꯝ ꯂꯒꯥꯏꯒꯦꯒꯤ ꯀꯅꯥꯝꯇꯒ ꯋꯥꯔꯤ ꯁꯥꯟꯅꯔꯣꯏ ꯁꯤꯅꯤ, ꯀꯅꯥꯝꯇꯒꯤ ꯗꯕꯥꯕꯇ ꯄ꯭ꯔꯦꯁꯔꯗ ꯂꯩꯔꯣꯏ ꯁꯤꯅꯤ, ꯃꯅꯤꯡ ꯃꯈꯥ ꯇꯧꯅꯤ ꯁꯤꯅꯤ ꯏꯔꯥꯟꯅ ꯍꯥꯏꯔꯤꯁꯦ꯫ ꯃꯋꯥ ꯂꯧꯗꯦ ꯁꯤꯅꯕ꯫ ꯑꯍꯥꯏꯒꯨꯝꯕ ꯗꯝ ꯃꯊꯧ ꯇꯥꯏꯕ꯫ ꯑꯗꯣ ꯍꯧꯖꯤꯛ ꯑꯌꯨꯛꯀꯤ ꯁꯤ ꯈꯛꯇꯅꯤ, ꯏꯆꯤꯟ ꯏꯅꯥꯎꯁꯤꯡ꯫ ꯃꯈꯥ ꯇꯥꯕ ꯄꯥꯎꯗ ꯗꯤꯇꯦꯜꯁꯇ ꯑꯗꯨꯝ ꯂꯥꯛꯆꯔꯒꯦ꯫ ꯍꯧꯖꯤꯛꯀꯤꯁꯤ ꯃꯣꯔꯅꯤꯡꯒꯤ ꯑꯞꯗꯦꯠꯅꯤ꯫ ꯈꯖꯤꯛꯇꯪ ꯁꯥꯟꯇꯤ ꯇꯧꯕꯤꯌꯨ꯫ ꯅꯛꯆꯜꯂꯛꯏꯃꯩ ꯁꯤꯕꯁꯨ ꯍꯦꯜꯂꯛꯈꯤꯗꯧꯔꯤꯕꯅꯤ, ꯅꯥꯀꯜ ꯑꯅꯤꯃꯛꯀꯤꯁꯨ ꯁꯤꯒꯗꯧꯔꯤꯕꯅꯤ꯫ ꯂꯥꯛꯆꯕꯗꯤ ꯈꯖꯤꯛꯇꯪ ꯃꯈꯣꯏꯅ ꯂꯥꯛꯆꯅꯤ, ꯃꯈꯣꯏꯅ ꯃꯊꯛꯇꯒꯤ ꯏꯌꯥꯔ ꯁꯄꯣꯔꯠ ꯑꯃ ꯁꯄꯣꯔꯠ ꯂꯩꯕꯅꯤꯅ, ꯑꯗꯨꯃꯛꯄꯨ ꯒ꯭ꯔꯥꯎꯟꯗ ꯌꯥꯝ ꯁꯥꯊꯤꯅ ꯁꯤꯔꯛꯀꯗꯧꯔꯤꯕꯅꯤ꯫ ꯑꯗꯨꯅꯅꯤ IDFꯀꯤ ꯆꯤꯐꯅ ꯍꯥꯏꯔꯝꯃꯤꯗꯣ, ꯑꯥꯔꯃꯤ ꯆꯤꯐꯅ, ꯒꯥꯖꯥꯗ ꯒ꯭ꯔꯥꯎꯟ ꯑꯣꯄꯔꯦꯁꯟꯁꯤ ꯂꯣꯏꯅꯃꯛ ꯍꯦꯟꯅ ꯈꯇꯔꯅꯥꯛ ꯑꯣꯏꯅꯤ ꯍꯥꯏꯅ꯫ ꯑꯗꯨ ꯍꯧꯖꯤꯛ ꯑꯣꯏꯔꯛꯀꯗꯧꯔꯤꯕꯅꯤ ꯇꯂꯞ ꯇꯂꯞ꯫ ꯑꯗꯨ ꯁꯤ ꯍꯥꯏꯔꯒ ꯂꯣꯏꯖꯔꯦ ꯍꯧꯖꯤꯛꯀꯤꯗꯤ꯫